Thaina mamangayda Jingyagi khungang amada Poireiton amadi Paikhomba kauba nupamacha ani khak leirammi. Makhoi anisi yamna nungsi sanana tinajai. Makhoi anisi umangda sa tanbasu asuki matik hai. Makhoi anina umangda chatlaga sa tanbasi mayumgi misingadi tinglammi. Adubu phana tinglagasu makhoi anidi lona chatlaga sa talammi. Nongmagi numitni makhoi ani sa talunabagidamag mayumdagi kana khanghanda thoraklammi. Khuldagi khara chatlaga leiba asauba umang amada laklammi. Asumna pung khara haukraba matung nasaidagi makhoi anina sa talibani haiduna tauribadu sadi lairadana usek ama phauba thengnaramde. Makhoi anidu wavadagi ukhong amada ngaihak phamlammi. Makhoina purakliba asa athaksingdu chaminnei sana Poireiton na hairammi. Karino ngasisibo saga amata thengnadribasibo. Paikhombana khummi thengnanida karisu khalunu. Ngasi phawbada aikhoi aninabu amukta soiba yaukhibrane. Asumna awai akhum tawraga ngaihak wari saraba matung amuk sa tanba haurammi. Sauraba umangdugi akoibada koichat chatlammi. Asum lakpana laptakna hek yengba matamda pukningda thuk lauba phauba surung macha amakhak Poireitona urammi amasung hairakhi. Itaw mangda laptakna leiriba surungse masi sagi makol saraga leirambasu yai. Masida changsilaga hektamak yenglurasi. Paikhomba Poireitona khut thiliba adomda yengluba kandadi piktakna leiriba surungdu urammi. Madu hek ubaduda Paikhombadu tu sungi akiba poklammi aduga asumnasu hairammi. Itaw mafamsidadi changumsi aikhoi khudongthiba taba yai. Mase hek yengbadasu akiba phawi. Hera itaw karisu tawroida aikhoigi sadasu kuchu khulai matik chana yauribasidi. Asumna hainaduna Poireitona mang tharaga Paikhombaga loinana surungdugi maikai tamna changsilaklammi. Asum surungdugi manungda changsilakpa kandadi mamlaba maraktudagi laptakna nungsa mangal amakhak phawjilakpa makhoina ure. Mangaldugi mafamdu yausilaklammi. Maduda phawdukluba kandadi makhoi animak ngakpana kham thengkre. Surungdugi khuthangdagi makhoi anina phawdoraklibasi saraba marubhumi amakhak oiramkhi. Makhoina changlakliba surungdu asamba surung natte haibasi khanglaklammi. Madu hek khanglakpadagi makhoi anina phawdorakhiba mafamduda changsinkhinaba hotnarammi. Adubo makhoi anina phawdorakhiba surunggi makhuldudi thiba phangdre. Upai leitana makhoi anidu akoibada yenglammi asumnasu marai tawrammi. Aina ngasaina changlosi haiba natro haujikti kari sare. Poireitona khummi itaw nang aingonda sauranu. Aidi asumna thokani khangdabadagi changlubani. Adubu haujik aikhoini saunaraga marai yetnabagi matamdo natrabani. Aikhoini changaga khulda amuk chatpa ngamnaba pambai thirasi. Pambai leitaba makhoi anisu mafamduda koichat chatlaga pambai thirammi. Asumna ngaihak chatlaba matung saraba marubhumigi nungsagi maisa maraktuda kuina chatpa ngamdabadagi makhoi ani urum thiba haurakhi. Adubu mafam adudadi u pambidi lairadana napi maka ama phauba hauba uramde. Mafamduda hauriba haibabu tingkhang sauna panba pambi khaktani. Kallaba nungsagi maisa maraktuda lakpagi wabane urum thiba phangdabagi wabane makhoi ani kokta khut hapa haibado oirammi. Wana asum lakpana laptakna nungjaw amakhak leiba urammi. Madu tamna makhoi ani chensilaklammi. Nungjaw-dugi marumda phamlaga potharammi. Asumna hek pothabagadi Poireitona hairammi. Itaw nangonda thaknaba ising yaukibadaine. Ai khongnawse krak kangle amukta pirauba. Paikhombana isingdu piraga hairammi. Itaw mafamsida aikhoini thawai thaba tarabra. Ngasaidagi asuk sangna lakpabu ising leiba pukhri pa turel amatasu leiba ude. Masibu karamba tamthiba lamdamno.
असुमना मखोइनी वारी सारगा पथारम्मी असोमदना कमदौरी पोइरेतोन अमदी पाइखोमबगी खुलदनी मतम थेंजिलक्लबदा मखोइ अनीदु थीबा खंग्रे हाइदुना ममा मपासिंग अदु कप्पा लाउबा हौनरक्लम्मी असुमना कप्पा लाउबा तोरकपदगी खुलगी मियामना खंगनरक्लम्मी करी तौबा यावरबनो हाइदुना हंगबा चंगनरक्खी ममा मपाना हाइबगी मतुंग इन्ना पोइरेतोन अमदी पाइखोमबा अनीदु ngasai ayuktagi thiba khangre haibadu khunja singna khanglammi khulgi ahal amakhakna asumna hairammi phare khulsigi naha khara tawraga umangsida chatlaga thisi makhoi anidi sa tanbase yamna pambani umangda sa tanba soidanamak chalamba yai asumna haibadagi khuldugi naha khara tawraga makhoigi manakta laiba umangsingduda koithi thirammi makhoina phana thiragasu मखोई अनीदुदी फंगबा ngamdre असोमदना कमदौरी पोइरेतोन अमदी पाइखोमबा नुंजाउदुगी मरुमदा वामनबदगी तुमथाखरे ngaiहak तुमथारुरबा मतुंग मफमदुदा चाउरबा कगेन अमखक याकना खोंगलगा पाइरक्लम्मी अहौबा मखोलदुदा मखोई अनीमक मिटकप थोरक्लम्मी कोइरei लेरगा येंगी मतमदुदा अतियादा चाउख्रबा कगेन अमखक लेरगा पाइरगा लेबदु मखोई अनीना उरम्मी पोइरेतोना हाइरम्मी इताउ असुक चाउबा कगेन सिदी इमाना पोकपदगी अमुक्तसु उखिद्रि नंगी तेंदु पाइखत्लु मसिगी कगेन से फानबा तोक्सि इताउ सोइरे कगेन सिदी अखोइनीना फाबा ngamloi कगेन असौबदी मी साइ हाइबनी मसिदगी कगेन दुना मखोइ अनीबु उदनबगीदमक नुंगदुगी मरुमदा खरा हेना चंगसिलम्मी ngaiहak कोइरei लेरगा पाइरमलबा मतुंग कगेनदुसु पाइरगा चटख्रे कगेनदु पाइख्रे खंगलबदा मखोइ अनीदु पोलुम अमा थांथबगुम खंगयांग यांगलम्मी पोइरेतोना हाइरम्मी इताउ अई वाखलमखक लाक्ले मफमसिदा कगेन लेरमलिबसिना ताकपदी मफमसिदसु थवाइ पानबा जीबसिंगसे हिंबा ngami हाइबा ताकपने अदुना मफमसिदसु मियोय खरदी लेरंबा याय मखोइबु फंगनबा थिसि मतौ असुमना मखोइ अनी वाखल लौसिंग पुथोकनरगा खनरम्मी पोइरेतोना पाइखोमबदा मखा तारम्मी इताउना कगेन असौबदुबु मी साइ हाइरिबदु करमना खंगलिबा इताउ अइना अंगांग ओरिङैदा इबोकना कगेन असौबगी वारिसे यामना लिबिये मदुदगी खंगबनी मसिगी मतुंग उपाय लेतबा मखोइ अनीदु नुंसा मरक्तुदा मखा ताना चटपा ngamloi खंगबदगी नुंगदुगी मरुमदा अदुम लेरम्मी ngaiहak लेरबा मतुंग नुमिसु मयुम चंगख्रे नुमिदांग हाइबदु ओसिलक्लम्मी असुमना नुमिदांग ओरकपदगीदी मफमदुदा प्रोक साकपा मखै सारंबदुसु खरा मखैदी इंथरम्मी असुमना इंथरकपदुदा पोइरेतोन वाखल अमखक लाक्लम्मी हाइरक्लम्मी इताउ अयुक नुंथिलगी मतमददी नुंसागी मैसाना चटपसु ngamdre अदुना अयुक नुंथिलगी मतमददी तुमलगा लेरसि नुमिदांगी मतम इंथरक्लबा कांदा मफमसिगी मियोइसिंगदो थीबा चटसि असुमना मखोइ अनीदु यानरम्मी असोमदना पोइरेतोन अमदी पाइखोमबगी खुलदनी खुंजासिंगना नोंगमनिनी चंगना उमंगसिंगदु कोइना थीबा तारगसु फंगलमदे उमंगी सासिंगना मखोइबु हालमलगनी खलम्मी मरमदुना मखोइगी अरोइबा मथौ मंगम पांथोकलम्मी मथौ मंगम लोइख्रबदा मखोइ अनीगी ममा मपा ओइबसिंगदुदी नुमित खुदिंगी कपलम्मी असोमदना कमदौरी मरुभूमिगी लमदमदुदा नुमित ताख्रबदा मखोइ अनीना मफमदुगी मियोइसिंगदुबु थिरुनबगीदमक खोंसानबा हौरक्खी मखोइ अनी लेप्तना असुम लाक्पना वाबदगी पाइखोमबना हाइरक्खी इताउ मफमसिदा ngaihaktang oiragasu pothakisi isase chokthawana khong thangba thoktre thaknaba isingsu loikre makhoi animak marubhumi gi laingoi mathaktuda makhong sangna tingthoklammi sor thabet holaga taraga leirammi paikhombana makha taraklammi sana thaknabasu losilakle aikhoini mafamsida soidanamak siragani do इताउ
ꯑꯗꯨꯝꯅ ꯊꯧꯅꯥ ꯍꯟꯒꯗꯕ ꯅꯠꯇꯦ ꯃꯐꯝꯁꯤꯗꯗꯤ ꯊꯧꯅꯥ ꯂꯩꯕ ꯈꯛꯇꯅ ꯃꯥꯏ ꯄꯥꯛꯄ ꯉꯝꯒꯗꯕꯅꯤ ꯃꯇꯝꯁꯤꯗ ꯄꯥꯏꯈꯣꯝꯕꯅ ꯃꯃꯥꯏꯗꯨ ꯌꯦꯡꯊꯣꯛꯂꯨꯕ ꯀꯥꯟꯗꯗꯤ ꯂꯥꯞꯇꯛꯅ ꯃꯨꯁꯤ ꯃꯨꯁꯤ ꯊꯥꯜꯂꯤꯕ ꯃꯩꯉꯥꯜ ꯑꯃꯈꯛ ꯎꯔꯝꯃꯤ ꯃꯗꯨ ꯍꯦꯛ ꯎꯕꯒꯗꯤ ꯃꯈꯣꯏ ꯑꯅꯤꯃꯛ ꯆꯣꯛꯊꯔꯝꯕ ꯋꯥꯔꯝꯕ ꯄꯨꯝꯅꯃꯛ ꯐꯈ꯭ꯔꯦ ꯃꯈꯥ ꯇꯥꯅ ꯑꯃꯨꯛ ꯃꯩꯉꯥꯜꯗꯨꯒꯤ ꯃꯥꯏꯀꯩ ꯇꯝꯅ ꯆꯠꯂꯝꯃꯤ ꯃꯈꯣꯏ ꯑꯅꯤꯅ ꯑꯁꯨꯝ ꯂꯥꯛꯄ ꯃꯇꯝꯗ ꯅꯣꯡ ꯉꯥꯟꯐꯨꯡ ꯇꯧꯔꯛꯄ ꯑꯗꯨꯋꯥꯏꯗ ꯃꯐꯝꯗꯨ ꯌꯧꯁꯤꯜꯂꯛꯂꯝꯃꯤ ꯍꯧꯖꯤꯛꯇꯤ ꯃꯈꯣꯏ ꯑꯅꯤꯒꯤ ꯃꯃꯥꯡꯃꯛꯇꯗ ꯇꯝꯄꯥꯛꯀꯤ ꯂꯝ ꯑꯣꯏꯅ ꯇꯧꯕ ꯃꯐꯝ ꯑꯃꯗ ꯆꯥꯎꯔꯕ ꯈꯨꯜ ꯑꯃꯈꯛ ꯂꯩꯔꯝꯕ ꯎꯔꯦ ꯃꯗꯨ ꯎꯕꯗꯨꯗ ꯆꯪꯖꯐꯝ ꯂꯩꯔꯦ ꯈꯟꯕꯗꯒꯤ ꯍꯔꯥꯎꯕꯅ ꯂꯣꯏꯈ꯭ꯔꯦ ꯃꯈꯣꯏ ꯑꯅꯤꯃꯛ ꯂꯦꯞꯇꯅ ꯑꯁꯨꯝ ꯂꯥꯛꯄꯅ ꯋꯥꯕ ꯍꯦꯟꯃꯟꯈꯤꯕꯗꯒꯤ ꯈꯨꯜꯗꯨꯒꯤ ꯈꯨꯟꯖꯤꯜꯗ ꯄꯣꯞ ꯇꯥꯔꯒ ꯇꯨꯝꯊꯈꯤꯔꯝꯃꯤ ꯉꯥꯏꯍꯥꯛ ꯇꯨꯝꯊꯔꯨꯔꯕ ꯃꯇꯨꯡ ꯃꯈꯣꯏꯅ ꯃꯤꯠꯀꯞ ꯊꯣꯔꯛꯄ ꯀꯥꯟꯗꯗꯤ ꯃꯈꯣꯏꯒꯤ ꯑꯀꯣꯏꯕꯗ ꯈꯨꯜꯗꯨꯒꯤ ꯃꯤꯑꯣꯏ ꯈꯔꯅ ꯀꯣꯏꯁꯤꯜꯂꯒ ꯌꯥꯝꯅ ꯉꯛꯅ ꯌꯦꯡꯂꯒ ꯂꯩꯔꯝꯃꯤ ꯃꯈꯣꯏ ꯑꯅꯤꯕꯨ ꯌꯦꯡꯂꯒ ꯂꯩꯔꯝꯂꯤꯕ ꯈꯨꯜꯗꯨꯒꯤ ꯃꯤꯑꯣꯏꯁꯤꯡꯗꯨꯒꯤ ꯃꯁꯛ ꯃꯑꯣꯡꯁꯤꯡꯗꯨꯗꯤ ꯑꯀꯤꯕꯒꯤ ꯃꯇꯧꯅꯤ ꯃꯐꯝꯁꯤꯗ ꯈꯨꯟꯗꯥꯔꯤꯕ ꯃꯤꯑꯣꯏꯁꯤꯡꯁꯤꯗꯤ ꯌꯥꯝꯅ ꯇꯝꯊꯤꯕ ꯃꯨꯁꯤꯟ ꯃꯨꯕ ꯋꯥꯡ ꯆꯥꯎꯕ ꯃꯃꯤꯠꯅ ꯇꯔꯥꯎ ꯇꯔꯥꯎꯕ ꯍꯦꯛ ꯌꯦꯡꯕꯗ ꯑꯀꯤꯕ ꯄꯣꯛꯄ ꯁꯛꯐꯝꯅꯤ ꯃꯈꯣꯏ ꯑꯅꯤꯗꯨ ꯃꯗꯨ ꯍꯦꯛ ꯎꯕꯒꯗꯤ ꯍꯤꯞꯂꯝꯕꯗꯒꯤ ꯐꯨꯛ ꯐꯨꯛ ꯍꯧꯒꯠꯂꯝꯃꯤ ꯀꯤꯅ ꯀꯤꯅ ꯑꯔꯥꯝ ꯈꯧꯔꯥꯡꯕꯅ ꯍꯦꯟꯃꯟꯈꯤꯕꯗꯒꯤ ꯍꯥꯏꯔꯝꯃꯤ ꯑꯩꯈꯣꯏ ꯑꯇꯣꯞꯄ ꯇꯥꯏꯕꯪꯄꯥꯜ ꯑꯃꯗꯒꯤ ꯂꯥꯛꯆꯕꯅꯤ ꯃꯇꯝ ꯀꯨꯏꯅ ꯆꯥꯔꯛ ꯊꯛꯂꯛꯇꯕꯅ ꯈꯣꯡ ꯊꯥꯡꯕꯁꯦ ꯊꯣꯛꯇ꯭ꯔꯦ ꯑꯗꯨꯅ ꯆꯥꯟꯕꯤꯗꯨꯅ ꯆꯥꯅ ꯊꯛꯅꯕ ꯈꯖꯤꯛꯇꯪ ꯑꯣꯏꯔꯒꯁꯨ ꯄꯤꯕꯤꯗꯨꯅ ꯆꯪꯖꯐꯝ ꯄꯤꯕꯤꯌꯨꯕ ꯄꯥꯏꯈꯣꯝꯕꯅ ꯍꯥꯏꯔꯤꯕꯗꯨ ꯂꯣꯟ ꯈꯪꯗꯕꯒꯤ ꯃꯑꯣꯡꯗ ꯃꯈꯣꯏ ꯃꯁꯦꯜ ꯑꯃꯒ ꯉꯛꯅ ꯌꯦꯡꯅꯩ ꯃꯇꯧꯗꯨꯗ ꯃꯈꯣꯏꯒ ꯂꯣꯟ ꯐꯥꯎꯅꯗ꯭ꯔꯦ ꯍꯥꯏꯕꯗු ꯄꯣꯏꯔꯩꯇꯣꯟ ꯑꯃꯗꯤ ꯄꯥꯏꯈꯣꯝꯕꯅ ꯈꯪꯂꯦ ꯈꯨꯜꯗꯨꯒꯤ ꯃꯤꯑꯣꯏꯁꯤꯡꯗꯨ ꯃꯈꯣꯏ ꯃꯁꯦꯜ ꯉꯥꯏꯍꯥꯛ ꯌꯦꯡꯅꯔꯕ ꯃꯇꯨꯡ ꯃꯈꯣꯏꯒꯤ ꯂꯣꯟꯗ ꯀꯔꯤ ꯀꯔꯤꯅꯣ ꯍꯥꯏꯅꯔꯝꯃꯤ ꯃꯇꯧꯗꯨꯗ ꯃꯈꯣꯏ ꯑꯅꯤꯗꯨ ꯌꯥꯝꯅ ꯊꯨꯅ ꯆꯦꯜꯍꯧꯗꯕ ꯇꯥꯔꯒꯗꯤ ꯊꯋꯥꯏ ꯃꯥꯡꯂꯒꯅꯤ ꯈꯟꯕꯗꯒꯤ ꯀꯤꯕꯒꯤ ꯃꯌꯥꯏꯅ ꯑꯔꯥꯝ ꯈꯧꯔꯥꯡꯕꯁꯤꯡꯗꯨ ꯇꯨꯡꯑꯣꯏꯅꯔꯝꯂꯒ ꯑꯔꯣꯏꯕꯤ ꯊꯥꯗꯨꯅ ꯆꯦꯟꯈ꯭ꯔꯦ ꯃꯈꯣꯏ ꯑꯅꯤ ꯅꯨꯡꯁꯥꯒꯤ ꯃꯩꯁꯥꯂꯛꯇ ꯇꯨꯡ ꯍꯟꯅ ꯍꯟꯅ ꯑꯁꯨꯝ ꯌꯦꯡꯂꯒ ꯆꯦꯜꯂꯛꯄ ꯃꯇꯝꯗ ꯃꯤꯑꯣꯏꯁꯤꯡꯗꯨ ꯇꯥꯟꯅꯔꯛꯇ꯭ꯔꯦ ꯍꯥꯏꯕꯁꯤ ꯈꯪꯂꯝꯃꯤ ꯃꯐꯝ ꯆꯥꯕ ꯑꯃ ꯌꯦꯡꯂꯒ ꯅꯨꯡ ꯑꯃꯒꯤ ꯃꯔꯨꯝꯗ ꯀꯨꯏꯅ ꯆꯥꯔꯛ ꯊꯛꯂꯛꯇꯕꯒꯤ ꯆꯣꯛꯊꯔꯕ ꯍꯛꯆꯥꯡꯗꯨ ꯄꯗ꯭ꯔꯥꯛ ꯇꯥꯔꯒ ꯄꯣꯊꯥꯔꯝꯃꯤ ꯃꯈꯣꯏ ꯑꯅꯤꯃꯛ ꯃꯐꯝꯗꯨꯗ ꯇꯨꯝꯊꯈ꯭ꯔꯦ ꯉꯥꯏꯍꯥꯛ ꯇꯨꯝꯊꯔꯨꯔꯕ ꯃꯇꯨꯡ ꯃꯈꯣꯏ ꯑꯅꯤꯅ ꯃꯤꯠꯀꯞ ꯊꯣꯔꯛꯇꯨꯅ ꯃꯃꯤꯠ ꯄꯥꯡꯊꯣꯔꯛꯄ ꯀꯥꯟꯗꯗꯤ ꯑꯀꯣꯏꯕꯗꯨ ꯄꯨꯡꯃꯝ ꯃꯝꯂꯒ ꯂꯩꯔꯝꯃꯤ ꯊꯋꯥꯟꯃꯤꯆꯥꯛꯁꯤꯡꯅ ꯇꯔꯪ ꯇꯔꯪ ꯊꯣꯛꯂꯝꯃꯤ ꯃꯗꯨ ꯎꯔꯨꯕꯗ ꯅꯨꯃꯤꯠ ꯇꯥꯔꯦ ꯈꯪꯂꯕꯗ ꯄꯣꯏꯔꯩꯇꯣꯟꯅ ꯃꯍꯥꯛꯀꯤ ꯃꯇꯥꯎ ꯄꯥꯏꯈꯣꯝꯕꯗ ꯍꯥꯏꯔꯛꯈꯤ ꯏꯇꯥꯎ ꯅꯨꯡꯁꯥꯒꯤ ꯃꯩꯁꯥꯁꯤꯁꯨ ꯐꯪꯗꯕꯅꯤꯅ ꯑꯩꯈꯣꯏꯅꯤꯒꯤ ꯈꯣꯡꯆꯠꯁꯦ ꯃꯈꯥ ꯇꯥꯅꯕ ꯇꯧꯁꯤ ꯄꯥꯏꯈꯣꯝꯕ ꯀꯨꯏꯅ ꯆꯥꯔꯛ ꯊꯛꯂꯛꯇꯕꯒꯤ ꯋꯥꯕꯗꯒꯤ ꯅꯥꯍꯦꯔꯒ ꯑꯁꯨꯝꯅ ꯍꯥꯏꯔꯛꯈꯤ ꯄꯣꯏꯔꯩꯇꯣꯟ ꯑꯩꯗꯤ ꯆꯠꯄ ꯐꯥꯎꯕ ꯉꯝꯒꯅꯤ ꯍꯥꯏꯕ ꯊꯥꯖꯗ꯭ꯔꯦ ꯍꯛꯆꯥꯡꯁꯦ ꯂꯦꯡ ꯑꯣꯠꯄ ꯐꯥꯎꯕ ꯉꯝꯁꯤꯜꯂꯛꯇ꯭ꯔꯦ ꯄꯣꯏꯔꯩꯇꯣꯟꯅ ꯃꯇꯥꯎꯒꯤ ꯄꯨꯛꯅꯤꯡ ꯊꯧꯒꯠꯄ ꯌꯥꯕ ꯋꯥꯍꯩ ꯀꯌꯥꯃꯔꯨꯝ ꯍꯥꯏꯔꯝꯃꯤ ꯃꯇꯧ ꯑꯁꯨꯝ ꯇꯧꯅ ꯄꯥꯏꯈꯣꯝꯕꯕꯨ ꯈꯨꯠ ꯁꯝꯂꯒ ꯑꯇꯣꯞꯄ ꯃꯤꯑꯣꯏ ꯀꯥꯡꯂꯨꯞ ꯂꯩꯕ꯭ꯔꯥ ꯍꯥꯏꯕꯗꯨ ꯌꯦꯡꯂꯨꯅꯕꯒꯤꯗꯃꯛ ꯆꯠꯄ ꯍꯧꯔꯝꯃꯤ ꯅꯣꯡꯆꯨꯞ ꯄꯥꯡꯅ ꯑꯁꯨꯝ ꯂꯥꯛꯄꯅ ꯄꯣꯏꯔꯩꯇꯣꯟꯁꯨ ꯋꯥꯕꯗꯒꯤ ꯃꯐꯝ ꯑꯃꯗ ꯑꯃꯨꯛ ꯄꯣꯊꯥꯔꯝꯃꯤ ꯄꯣꯊꯥ ꯂꯥꯛꯄꯅ ꯑꯍꯤꯡꯒꯤ ꯃꯇꯝ ꯂꯣꯏꯁꯤꯜꯂꯛꯂꯝꯃꯤ ꯑꯃꯝ ꯑꯉꯥꯟ ꯁꯦꯟꯅꯕ ꯃꯇꯝ ꯑꯣꯏꯔꯛꯂꯦ ꯄꯣꯏꯔꯩꯇꯣꯟꯅ ꯂꯥꯞꯇꯛꯅ ꯈꯥꯡꯄꯣꯛꯁꯪ ꯈꯔ ꯃꯈꯣꯏꯒꯤ ꯃꯃꯥꯡ ꯑꯣꯏꯔꯞꯅ ꯁꯥꯔꯒ ꯂꯩꯕ ꯊꯦꯡꯅꯔꯝꯃꯤ ꯃꯍꯥꯛꯅ ꯈꯨꯗꯣꯟꯕꯤ ꯊꯤꯜꯂꯒ ꯑꯁꯨꯝꯅ ꯍꯥꯏꯔꯝꯃꯤ ꯃꯐꯝꯁꯤꯗꯁꯨ ꯃꯤ ꯈꯨꯟꯗꯥꯔꯒ ꯂꯩꯔꯦ ꯃꯈꯣꯏꯗꯒꯤ ꯃꯇꯦꯡ ꯅꯤꯔꯨꯔꯁꯤ ꯃꯍꯥꯛꯅ ꯍꯥꯏꯔꯤꯕ ꯋꯥꯗꯨꯒꯤ ꯄꯥꯎꯈꯨꯝ ꯑꯃꯠꯇ ꯄꯤꯔꯛꯇꯕꯗꯨꯗ ꯄꯣꯏꯔꯩꯇꯣꯟ ꯃꯃꯥꯏ ꯂꯩꯊꯣꯛꯂꯒ ꯌꯦꯡꯂꯨꯕ ꯀꯥꯟꯗꯗꯤ ꯃꯍꯥꯛꯀꯤ ꯃꯇꯥꯎ ꯄꯥꯏꯈꯣꯝꯕꯗꯤ ꯃꯐꯝꯗꯨꯗ ꯋꯥꯈꯜ ꯃꯥꯡꯂꯒ ꯇꯥꯔꯒ ꯂꯩꯔꯝꯂꯦ ꯃꯗꯨꯗ ꯃꯍꯥꯛ ꯆꯦꯟꯁꯤꯜꯂꯛꯂꯒ ꯄꯥꯏꯈꯣꯝꯕꯒꯤ ꯃꯁꯥꯗꯨ ꯅꯣꯝꯂꯒ ꯀꯟꯅ ꯀꯟꯅ ꯀꯧꯏ ꯑꯗꯨꯕꯨ ꯄꯥꯏꯈꯣꯝꯕꯗꯤ ꯋꯥꯈꯜ ꯃꯥꯡꯂꯒ ꯑꯁꯤꯕ ꯑꯃꯒꯨꯝꯅ ꯇꯥꯔꯒ ꯂꯩꯈ꯭ꯔꯦ ꯃꯇꯧꯗꯨꯗ ꯄꯣꯏꯔꯩꯇꯣꯟ ꯃꯇꯥꯎꯕꯨ ꯀꯟꯕꯤꯅꯕꯒꯤꯗꯃꯛ ꯈꯥꯡꯄꯣꯛꯁꯪꯁꯤꯡꯗꯨꯒꯤ ꯃꯥꯏꯀꯩ ꯇꯝꯅ ꯀꯟꯅ ꯆꯦꯟꯁꯤꯜꯂꯛꯂꯝꯃꯤ ꯂꯥꯎꯔꯒ ꯍꯥꯏꯔꯝꯃꯤ ꯀꯅꯥ ꯀꯅꯥ ꯂꯩꯕꯒꯦ
ꯑꯩꯈꯣꯏꯒꯤ ꯃꯇꯦꯡ ꯑꯃꯨꯛꯇ ꯄꯥꯡꯕꯤꯌꯨ ꯑꯁꯨꯝꯅ ꯍꯟꯖꯤꯟ ꯍꯟꯖꯤꯟ ꯂꯥꯎꯔꯝꯃꯤ꯫ ꯃꯍꯥꯛꯅ ꯂꯥꯎꯕꯁꯤ ꯇꯥꯕꯗꯒꯤ ꯃꯁꯥ ꯃꯎ ꯐꯔꯕ ꯅꯨꯄꯥ ꯑꯃꯈꯛ ꯊꯣꯔꯛꯂꯝꯃꯤ꯫ ꯑꯗꯨꯕꯨ ꯄꯣꯏꯔꯩꯇꯣꯟꯅ ꯍꯥꯏꯔꯤꯕ ꯃꯌꯥꯝꯗꯨ ꯚꯥꯞ ꯇꯥꯗꯕꯒꯨꯝ ꯏꯉꯛ ꯉꯛꯅ ꯌꯦꯡꯂꯒ ꯂꯩ꯫ ꯃꯇꯧꯗꯨꯗ ꯃꯍꯥꯛꯅ ꯉꯥꯡꯂꯤꯕ ꯂꯣꯟꯗꯨ ꯈꯪꯗ꯭ꯔꯕ ꯃꯥꯜꯂꯦ ꯈꯟꯕꯗꯒꯤ ꯏꯪꯒꯤꯠ ꯇꯧꯔꯒ ꯑꯃꯨꯛ ꯍꯥꯏꯔꯝꯃꯤ꯫ ꯃꯗꯨ ꯐꯥꯎꯕ ꯅꯨꯄꯥꯗꯨ ꯒ꯭ꯌꯥꯟ ꯇꯥꯗꯕꯒꯨꯝ ꯏꯉꯛ ꯉꯛꯅ ꯄꯣꯏꯔꯩꯇꯣꯟꯗ ꯌꯦꯡꯉꯤ꯫ ꯃꯇꯧꯗꯨꯗ ꯎꯄꯥꯏ ꯂꯩꯇ꯭ꯔꯦ ꯈꯟꯕꯗꯒꯤ ꯄꯣꯏꯔꯩꯇꯣꯟ ꯃꯇꯥꯎ ꯄꯥꯏꯈꯣꯝꯕꯅ ꯇꯥꯍꯧꯔꯤꯕ ꯃꯐꯝꯗꯨꯗ ꯆꯦꯜꯂꯛꯂꯝꯃꯤ ꯑꯗꯨꯒ ꯀꯣꯜꯂꯒ ꯀꯞꯂꯝꯃꯤ꯫ ꯑꯁꯨꯝꯅ ꯄꯣꯏꯔꯩꯇꯣꯟꯅ ꯀꯞꯂꯤꯕꯗꯨ ꯇꯥꯕꯗꯒꯤ ꯈꯥꯡꯄꯣꯛꯁꯪꯗꯨꯗ ꯂꯩꯔꯤꯕ ꯃꯤꯑꯣꯏꯁꯤꯡꯗꯨ ꯊꯣꯔꯛꯂꯝꯃꯤ ꯑꯗꯨꯒ ꯄꯣꯏꯔꯩꯇꯣꯟꯅ ꯀꯞꯂꯤꯕ ꯃꯐꯝꯗꯨꯗ ꯂꯥꯛꯅꯔꯝꯃꯤ꯫ ꯂꯥꯛꯂꯤꯕ ꯃꯈꯣꯏ ꯈꯔꯗꯨꯒꯤ ꯃꯅꯨꯡꯗ ꯃꯈ꯭ꯋꯥꯡ ꯀꯣꯜꯂꯕ ꯆꯩꯁꯨ ꯄꯥꯏꯕ ꯑꯍꯜ ꯑꯃꯈꯛꯁꯨ ꯌꯥꯎꯔꯝꯃꯤ꯫ ꯄꯣꯏꯔꯩꯇꯣꯟꯅ ꯃꯇꯥꯎꯕꯨ ꯀꯧꯔꯒ ꯀꯞꯄꯗꯨꯗ ꯑꯍꯜꯗꯨꯅ ꯂꯣꯟ ꯈꯪꯕꯒꯨꯝ ꯄꯣꯏꯔꯩꯇꯣꯟꯒꯤ ꯃꯅꯥꯛꯇ ꯆꯪꯁꯤꯜꯂꯛꯂꯝꯃꯤ꯫ ꯑꯁꯨꯝꯅ ꯍꯥꯏꯔꯝꯃꯤ, "ꯅꯨꯄꯥꯃꯆꯥ, ꯅꯪꯅ ꯀꯞꯂꯤꯕꯗꯨꯕꯨ ꯀꯔꯤ ꯇꯧꯕ ꯌꯥꯎꯔꯕꯒꯦ?" ꯋꯥꯍꯩꯗꯨ ꯇꯥꯔꯨꯕꯗ ꯄꯣꯏꯔꯩꯇꯣꯟ ꯀꯞꯄ ꯇꯣꯛꯂꯝꯃꯤ꯫ ꯆꯞ ꯂꯦꯞꯂꯒ ꯉꯛꯆꯥꯅꯅ ꯑꯍꯜꯗꯨꯗ ꯌꯦꯡꯂꯝꯃꯤ꯫ ꯉꯥꯡꯂꯛꯂꯤꯕꯗꯨ ꯑꯍꯜꯗꯨꯅꯅꯤ ꯈꯪꯕꯗꯒꯤ ꯑꯁꯨꯝꯅ ꯍꯥꯏꯔꯝꯃꯤ, "ꯏꯄꯨ, ꯑꯩꯒꯤ ꯃꯔꯨꯞꯁꯦ ꯀꯨꯏꯅ ꯆꯥꯔꯛ ꯊꯛꯂꯛꯇꯕꯗꯒꯤ ꯋꯥꯈꯜ ꯃꯥꯡꯂꯒ ꯂꯩꯈ꯭ꯔꯦ꯫ ꯃꯁꯤ ꯍꯥꯟꯅ ꯑꯃꯨꯛꯇꯗꯤ ꯀꯟꯕꯤꯌꯨꯕ, ꯑꯗꯨꯒ ꯑꯩ ꯋꯥꯔꯤ ꯄꯨꯝꯅꯃꯛ ꯇꯝꯖꯒꯦ." ꯑꯁꯨꯝꯅ ꯍꯥꯏꯔꯕꯗ ꯑꯍꯜ ꯑꯗꯨꯅ ꯃꯈꯣꯏꯒꯤ ꯈꯨꯟꯖꯥꯁꯤꯡꯗꯨꯗ ꯃꯈꯣꯏꯒꯤ ꯃꯔꯣꯜꯗ ꯇꯝꯂꯝꯃꯤ꯫ ꯑꯗꯨꯒ ꯂꯩꯔꯤꯕ ꯅꯨꯄꯥꯃꯆꯥꯁꯤ ꯃꯈꯣꯏꯒꯤ ꯈꯥꯡꯄꯣꯛꯁꯪꯗꯨꯗ ꯄꯨꯁꯤꯜꯂꯛꯅꯕ ꯍꯥꯏꯔꯝꯃꯤ꯫ ꯃꯈꯣꯏ ꯅꯨꯄꯥ 4-5 ꯆꯪꯂꯒ ꯄꯥꯏꯈꯣꯝꯕꯕꯨ ꯈꯥꯡꯄꯣꯛꯁꯪꯗꯨꯗ ꯄꯨꯁꯤꯟꯈ꯭ꯔꯦ꯫ ꯑꯗꯨꯒ ꯑꯍꯜꯗꯨꯅ ꯂꯥꯌꯦꯡꯕ ꯍꯧꯔꯝꯃꯤ꯫ ꯑꯍꯜꯗꯨꯅ ꯂꯥꯌꯦꯡꯂꯤꯕꯅꯤ ꯍꯥꯏꯗꯨꯅ ꯃꯍꯥꯛꯀꯤ ꯈꯥꯎ ꯑꯃꯗꯒꯤ ꯏꯁꯪ ꯁꯪꯕ ꯃꯍꯤ ꯈꯔ ꯄꯨꯊꯣꯔꯛꯂꯝꯃꯤ꯫ ꯄꯥꯏꯈꯣꯝꯕꯒꯤ ꯃꯌꯥ ꯀꯥꯊꯣꯛꯍꯜꯂꯒ ꯄꯤꯊꯛꯂꯝꯃꯤ꯫ ꯑꯍꯜꯗꯨꯅ ꯄꯣꯏꯔꯩꯇꯣꯟꯗ ꯍꯥꯏꯔꯝꯃꯤ, "ꯅꯨꯄꯥꯃꯆꯥ, ꯁꯤ ꯑꯣꯏꯔꯕꯗꯤ ꯀꯔꯤꯁꯨ ꯇꯧꯔꯔꯣꯏꯗ, ꯋꯥꯔꯨꯔꯒꯅꯨ꯫ ꯐꯔꯦ ꯐꯔꯦ, ꯅꯪꯁꯨ ꯋꯥꯔꯝꯂꯒꯅꯤ꯫ ꯅꯪꯒꯤ ꯆꯥꯅ ꯊꯛꯅꯕ ꯈꯔ ꯄꯨꯊꯣꯛꯂꯒꯦꯀꯣ꯫ ꯃꯐꯝꯁꯤꯗ ꯂꯦꯡꯗꯅ ꯑꯗꯨꯃꯛ ꯂꯩꯔꯝꯃꯨ." ꯑꯁꯨꯝꯅ ꯍꯥꯏꯔꯒ ꯑꯍꯜꯗꯨ ꯆꯥꯅ ꯊꯛꯅꯕ ꯂꯧꯊꯣꯛꯄ ꯆꯪꯈꯤ꯫ ꯑꯍꯜꯗꯨꯅ ꯆꯪꯈ꯭ꯔꯤꯉꯩ ꯄꯣꯏꯔꯩꯇꯣꯟꯅ ꯈꯥꯡꯄꯣꯛꯁꯪꯗꯨꯒꯤ ꯑꯀꯣꯏꯕꯗꯨ ꯀꯣꯏꯅ ꯑꯁꯨꯝ ꯌꯦꯡꯂꯝꯃꯤ꯫ ꯑꯁꯨꯝ ꯌꯦꯡꯂꯛꯄ ꯀꯥꯟꯗꯗꯤ ꯃꯍꯥꯛ ꯀꯤꯕꯅ ꯃꯁꯥꯗꯨ ꯊꯛ ꯊꯛ ꯅꯤꯛꯂꯝꯃꯤ꯫ ꯈꯥꯡꯄꯣꯛꯁꯪꯗꯨꯒꯤ ꯑꯀꯣꯏꯕꯗꯨ ꯎꯔꯨꯕꯗꯨꯗ ꯀꯤꯕꯅ ꯃꯍꯥꯛ ꯃꯇꯥꯎ ꯄꯥꯏꯈꯣꯝꯕꯕꯨ ꯄꯨꯔꯒ ꯆꯦꯟꯈ꯭ꯔꯁꯤꯔꯥ ꯍꯥꯏꯅ ꯐꯥꯎꯕ ꯈꯜꯂꯝꯃꯤ꯫ ꯑꯗꯨꯕꯨ ꯃꯐꯝꯁꯤꯗꯒꯤ ꯆꯦꯜꯂꯒ ꯑꯃꯨꯛ ꯀꯗꯥꯏꯋꯥꯏꯗ ꯊꯨꯡꯂꯨꯅꯤ? ꯑꯁꯨꯝꯅ ꯈꯟꯕꯗꯒꯤ ꯃꯍꯥꯛ ꯆꯃꯝꯅꯔꯝꯃꯤ꯫ ꯇꯥꯟꯖꯥꯁꯤꯗ ꯑꯍꯜ ꯑꯗꯨꯅ ꯆꯥꯅ ꯊꯛꯅꯕ ꯄꯨꯊꯣꯔꯛꯂꯝꯃꯤ꯫ ꯄꯣꯏꯔꯩꯇꯣꯟꯗ ꯄꯤꯔꯒ ꯑꯁꯨꯝꯅ ꯍꯥꯏꯔꯝꯃꯤ, "ꯅꯨꯄꯥꯃꯆꯥ, ꯅꯪꯁꯨ ꯍꯛꯆꯥꯡꯗꯣ ꯆꯣꯛꯊꯅ ꯎꯔꯦ꯫ ꯃꯁꯤꯒꯤ ꯆꯥꯅ ꯊꯛꯅꯕꯁꯤꯡꯁꯦ ꯆꯥꯁꯤꯜꯂꯨ." ꯄꯣꯏꯔꯩꯇꯣꯟ ꯑꯍꯜꯗꯨꯅ ꯄꯤꯔꯛꯂꯤꯕ ꯆꯥꯅ ꯊꯛꯅꯕꯁꯤꯡꯗꯨꯗ ꯃꯨꯟꯅ ꯌꯦꯡꯉꯤ ꯑꯗꯨꯒ ꯍꯥꯏꯔꯝꯃꯤ, "ꯏꯄꯨ, ꯑꯩ ꯀꯔꯤꯃꯠꯇ ꯆꯥꯗ꯭ꯔꯤꯉꯩ ꯏꯁꯤꯡ ꯈꯖꯤꯛꯇꯪ ꯊꯛꯆꯒꯦꯕ꯫ ꯈꯧꯅꯥꯎꯁꯦ ꯈꯔ ꯀꯪꯂꯦ." "ꯅꯨꯄꯥꯃꯆꯥ, ꯑꯩꯅ ꯄꯨꯊꯣꯔꯛꯂꯤꯕ ꯉꯥꯡꯇꯛ ꯇꯧꯕ ꯃꯍꯤꯗꯣ ꯃꯐꯝꯁꯤꯒꯤꯗꯤ ꯏꯁꯤꯡꯅꯤ, ꯃꯁꯤ ꯊꯛꯆꯤꯜꯂꯨ." ꯋꯥꯍꯩꯗꯨ ꯇꯥꯕꯗ ꯄꯣꯏꯔꯩꯇꯣꯟ ꯍꯥꯟꯅꯗꯒꯤ ꯀꯤꯔꯒ ꯂꯩꯕꯅꯦ꯫ ꯑꯍꯜ ꯑꯗꯨꯅ ꯏꯁꯤꯡꯅꯤ ꯍꯥꯏꯗꯨꯅ ꯄꯤꯔꯛꯂꯤꯕꯗꯨꯗ ꯃꯨꯟꯅ ꯌꯦꯡꯉꯤ꯫ ꯃꯇꯧꯗꯨꯗ ꯑꯍꯜ ꯑꯗꯨꯅ ꯅꯣꯛꯐꯦꯠ ꯇꯧꯔꯒ ꯑꯁꯨꯝꯅ ꯍꯥꯏꯔꯝꯃꯤ, "ꯅꯨꯄꯥꯃꯆꯥ, ꯀꯤꯒꯅꯨ꯫ ꯃꯐꯝꯁꯤꯗꯗꯤ ꯏꯁꯤꯡꯁꯦ ꯐꯪꯗꯦ꯫ ꯐꯪꯂꯕꯁꯨ ꯌꯥꯝꯅ ꯇꯥꯡꯅ ꯐꯪꯉꯤ꯫ ꯃꯔꯝ ꯑꯗꯨꯅꯅꯦ ꯃꯐꯝꯁꯤꯗ ꯐꯪꯕ ꯁꯥ ꯉꯥꯁꯤꯡꯁꯦ ꯃꯁꯤ ꯍꯥꯠꯂꯒ ꯃꯈꯣꯏꯒꯤ ꯏꯗꯣ ꯂꯧꯔꯒ ꯃꯩꯗ ꯑꯃꯨꯛ ꯂꯣꯟꯊꯣꯛꯂꯤꯕꯅꯤ꯫ ꯃꯗꯨꯗꯒꯤ ꯊꯣꯔꯛꯄ ꯃꯅꯤꯜꯁꯤꯡꯗꯣ ꯂꯧꯁꯤꯜꯂꯒ ꯑꯃꯨꯛ ꯑꯩꯈꯣꯏꯅ ꯏꯁꯤꯡ ꯑꯣꯏꯅ ꯁꯤꯖꯤꯟꯅꯔꯤꯕꯅꯤ." ꯋꯥꯍꯩꯁꯤꯡꯗꯨ ꯇꯥꯕꯗ ꯄꯣꯏꯔꯩꯇꯣꯟ ꯀꯤꯕ ꯑꯃꯁꯨꯡ ꯍꯩꯅꯗꯕ ꯄꯣꯛꯂꯝꯃꯤ꯫ ꯑꯗꯨꯕꯨ ꯀꯔꯤꯁꯨ ꯆꯥ ꯊꯛꯇ꯭ꯔꯕꯗꯤ ꯃꯍꯥꯛꯀꯤ ꯍꯛꯆꯥꯡꯗꯨ ꯁꯣꯛꯆꯤꯜꯂꯛꯀꯅꯤ ꯈꯟꯕꯗꯒꯤ ꯃꯃꯤꯠ ꯆꯦꯠꯅ ꯎꯏꯁꯤꯜꯂꯤ꯫ ꯃꯍꯤꯗꯨ ꯌꯥꯎꯝ ꯑꯃꯅꯤ ꯀꯨꯠ ꯀꯨꯠ ꯌꯣꯠꯁꯤꯜꯂꯤ꯫ ꯃꯗꯨꯗ ꯏꯁꯤꯡꯗꯨꯒꯤ ꯃꯅꯝꯗꯨ ꯁꯥꯍꯤꯡ ꯃꯅꯝ ꯈꯔ ꯅꯝꯕꯗꯨꯗ ꯌꯥꯝꯅ ꯍꯩꯅꯔꯝꯗꯦ꯫ ꯂꯣꯛ ꯀꯪꯈꯨ ꯈꯨꯔꯝꯃꯤ꯫ ꯑꯍꯜꯗꯨꯅ ꯄꯣꯏꯔꯩꯇꯣꯟꯒꯤ ꯃꯅꯪꯒꯟꯗ ꯃꯈꯨꯠꯅ ꯄꯣꯞ ꯄꯣꯞ ꯊꯥꯔꯒ ꯅꯣꯛꯂꯒ ꯍꯥꯏꯔꯝꯃꯤ, "ꯅꯨꯄꯥꯃꯆꯥ, ꯀꯤꯒꯅꯨ, ꯀꯔꯤꯁꯨ ꯇꯧꯔꯣꯏ."
ꯑꯍꯜꯗꯨꯅ ꯍꯥꯏꯕꯗꯒꯤ ꯄꯣꯏꯔꯩꯇꯣꯟ ꯁꯥꯗꯣꯝ ꯑꯌꯥꯏꯕꯗꯨꯁꯨ ꯆꯥꯁꯤꯜꯂꯝꯃꯤ ꯃꯈꯣꯏꯗ ꯊꯣꯛꯈꯤꯕ ꯋꯥꯔꯤ ꯄꯨꯝꯅꯃꯛꯁꯨ ꯑꯍꯜꯗꯨꯗ ꯇꯝꯂꯝꯃꯤ ꯋꯥꯔꯤ ꯄꯨꯝꯅꯃꯛ ꯇꯝꯕ ꯂꯣꯏꯔꯕ ꯃꯇꯨꯡ ꯑꯍꯜꯗꯨꯁꯨ ꯅꯨꯡꯉꯥꯏꯇꯕꯗꯒꯤ ꯑꯁꯨꯝꯅ ꯍꯥꯏꯔꯛꯈꯤ ꯅꯨꯄꯥ ꯃꯆꯥ ꯅꯈꯣꯏꯅ ꯏꯍꯥꯟ ꯍꯥꯟꯅ ꯊꯦꯡꯅꯈꯤꯕ ꯃꯤꯑꯣꯏꯁꯤꯡꯗꯣ ꯃꯗꯨꯗꯤ ꯑꯁꯨꯛꯀꯤ ꯃꯇꯤꯛ ꯁꯥꯊꯤꯕ ꯃꯤꯑꯣꯏꯁꯤꯡꯅꯤ ꯃꯈꯣꯏꯗꯒꯤ ꯅꯥꯟꯊꯣꯔꯛꯂꯤꯕꯗꯣ ꯂꯥꯏꯕꯛ ꯌꯥꯝꯅ ꯐꯔꯕꯅꯤ ꯆꯍꯤ ꯀꯌꯥꯗꯒꯤ ꯃꯈꯣꯏꯒ ꯑꯩꯈꯣꯏꯒ ꯌꯦꯛꯅꯔꯒ ꯂꯥꯛꯂꯤꯕꯅꯤ ꯍꯥꯏꯕꯗꯨꯗ ꯄꯣꯏꯔꯩꯇꯣꯟꯅ ꯀꯔꯤ ꯃꯔꯝꯗꯒꯤ ꯌꯦꯛꯅꯔꯤꯕꯅꯣ ꯍꯪꯂꯝꯃꯤ ꯃꯗꯨꯗ ꯑꯍꯜꯗꯨ ꯁꯣꯔ ꯁꯥꯡꯅ ꯍꯣꯟꯗꯣꯛꯂꯝꯃꯤ ꯑꯁꯨꯝꯅ ꯄꯥꯎꯈꯨꯝ ꯄꯤꯔꯛꯈꯤ ꯃꯈꯣꯏꯅ ꯂꯩꯔꯤꯕ ꯂꯩꯕꯥꯛꯇꯣ ꯃꯇꯝ ꯑꯃꯗ ꯑꯩꯅ ꯅꯤꯡꯊꯧ ꯑꯣꯏꯔꯒ ꯄꯥꯜꯂꯝꯃꯤ ꯃꯐꯝꯗꯨꯗꯤ ꯏꯁꯤꯡꯁꯨ ꯃꯔꯥꯡ ꯀꯥꯏꯅ ꯐꯪꯕ ꯃꯐꯝꯅꯤ ꯏꯪꯅ ꯆꯤꯛꯅ ꯄꯥꯜꯂꯝꯕꯅꯤ ꯑꯗꯨꯕꯨꯅꯦ ꯃꯈꯣꯏꯅ ꯅꯥꯔꯣꯜꯗ ꯂꯥꯟ ꯇꯥꯁꯤꯜꯂꯛꯄꯗꯒꯤ ꯑꯩꯒꯤ ꯂꯩꯕꯥꯛꯇꯨꯕꯨ ꯃꯈꯣꯏꯅ ꯃꯨꯟꯕꯤꯈꯤꯕꯅꯤ ꯑꯗꯨꯅ ꯃꯐꯝꯁꯤꯗ ꯑꯩꯈꯣꯏ ꯈꯔ ꯂꯥꯟꯖꯦꯜꯂꯛꯇꯨꯅ ꯂꯩꯈꯤꯕꯅꯤ ꯋꯥꯔꯤꯁꯤꯡꯗꯨ ꯇꯥꯔꯨꯕꯗ ꯄꯣꯏꯔꯩꯇꯣꯟꯅ ꯃꯈꯥ ꯇꯥꯅ ꯍꯥꯏꯔꯝꯃꯤ ꯏꯄꯨ ꯃꯁꯤꯗ ꯂꯩꯔꯤꯕ ꯁꯔꯨ ꯁꯌꯥꯡꯁꯤꯡꯁꯤꯕꯨ ꯀꯅꯥꯒꯤꯅꯣ ꯀꯔꯤꯒꯤꯗꯃꯛ ꯃꯐꯝꯁꯤꯗ ꯊꯝꯂꯤꯕꯅꯣ ꯅꯨꯄꯥ ꯃꯆꯥ ꯑꯩꯍꯥꯛꯁꯦ ꯅꯤꯡꯊꯧ ꯄꯥꯟꯊꯣꯏꯕ ꯍꯥꯏꯅꯔꯤꯕꯗꯨꯅꯤ ꯃꯇꯝ ꯑꯃꯗ ꯑꯩꯁꯦ ꯅꯤꯡꯊꯧ ꯑꯣꯏꯅ ꯄꯥꯜꯂꯝꯂꯤꯕꯅꯤ ꯑꯩꯈꯣꯏꯒꯤ ꯂꯩꯕꯥꯛꯀꯤ ꯊꯥꯖꯅꯕꯤ ꯑꯣꯏꯅ ꯏꯄꯥ ꯏꯄꯨꯒꯤ ꯁꯔꯨ ꯁꯌꯥꯡꯁꯤꯡꯁꯤ ꯇꯦꯛꯇ ꯀꯥꯏꯗꯅ ꯊꯝꯕ ꯉꯝꯂꯒꯗꯤ ꯃꯥꯡꯂꯨꯔꯕ ꯈꯨꯕꯝꯗꯣ ꯍꯟꯖꯤꯟꯕ ꯉꯝꯃꯤ ꯍꯥꯏꯅ ꯊꯥꯖꯅꯩ ꯑꯍꯜꯗꯨ ꯅꯤꯡꯊꯧꯅꯤ ꯈꯪꯂꯛꯄꯗꯨꯗ ꯄꯣꯏꯔꯩꯇꯣꯟ ꯅꯣꯂꯨꯛꯅ ꯃꯈꯥ ꯇꯥꯔꯛꯂꯝꯃꯤ ꯑꯗꯨꯗꯤ ꯃꯇꯧ ꯀꯔꯝꯅ ꯑꯩꯈꯣꯏꯒꯤ ꯂꯣꯟꯁꯤꯕꯨ ꯏꯅꯤꯡꯊꯧꯅ ꯈꯪꯕꯤꯔꯝꯂꯤꯕ ꯑꯍꯜꯗꯨꯅ ꯄꯥꯎꯈꯨꯝ ꯄꯤꯒꯦ ꯇꯧꯔꯤꯉꯩ ꯍꯤꯞꯂꯒ ꯂꯩꯔꯤꯕ ꯄꯥꯏꯈꯣꯝꯕꯗꯨ ꯂꯣꯛ ꯀꯪꯈꯨ ꯈꯨꯔꯛꯂꯝꯃꯤ ꯈꯣꯟꯖꯦꯜ ꯄꯤꯛꯇꯛꯅ ꯏꯁꯤꯡ ꯍꯥꯏꯔꯝꯃꯤ ꯑꯍꯜꯗꯨꯅ ꯃꯍꯥꯛꯀꯤ ꯆꯥꯅ ꯊꯛꯅꯕ ꯊꯝꯐꯝꯗꯨꯗ ꯆꯪꯁꯤꯜꯂꯝꯃꯤ ꯃꯈꯣꯏꯒꯤ ꯁꯥꯒꯤ ꯏꯗꯒꯤ ꯁꯨꯡꯗꯣꯛꯂꯕ ꯏꯁꯤꯡꯗꯨ ꯄꯥꯇ꯭ꯔ ꯑꯃꯗ ꯄꯨꯊꯣꯔꯛꯂꯝꯃꯤ ꯄꯣꯏꯔꯩꯇꯣꯟꯅ ꯏꯁꯤꯡꯗꯨ ꯄꯥꯏꯈꯣꯝꯕꯗ ꯄꯤꯊꯛꯂꯝꯃꯤ ꯑꯗꯨꯕꯨ ꯑꯍꯥꯟꯕꯗꯗꯤ ꯏꯁꯤꯡꯗꯨ ꯊꯛꯎ ꯍꯥꯏꯕ ꯌꯥꯗꯦ ꯑꯗꯨꯕꯨ ꯄꯣꯏꯔꯩꯇꯣꯟꯅ ꯅꯤꯡꯊꯤꯅ ꯍꯥꯏꯕꯗꯒꯤ ꯍꯩꯅꯗ ꯊꯛꯄ ꯇꯥꯔꯝꯃꯤ ꯑꯁꯨꯝꯅ ꯏꯁꯤꯡꯗꯨ ꯄꯤꯊꯛꯂꯕ ꯃꯇꯨꯡ ꯉꯥꯏꯍꯥꯛ ꯂꯩꯔꯒꯗꯤ ꯑꯍꯜꯗꯨꯅ ꯑꯃꯨꯛ ꯍꯥꯏꯔꯝꯃꯤ ꯍꯧꯖꯤꯛ ꯃꯐꯝꯁꯦ ꯅꯨꯡꯁꯥꯒꯤ ꯃꯩꯁꯥꯅ ꯈꯥꯡꯄꯣꯛꯁꯪꯒꯤ ꯃꯅꯨꯡ ꯑꯣꯏꯔꯒꯁꯨ ꯂꯩꯕ ꯉꯝꯂꯔꯣꯏ ꯑꯗꯨꯅ ꯑꯩꯒꯤ ꯏꯇꯨꯡ ꯏꯜꯂꯛꯎ ꯑꯁꯨꯝꯅ ꯍꯥꯏꯔꯒ ꯑꯍꯜ ꯑꯗꯨꯅ ꯂꯝꯕꯤ ꯆꯤꯡꯂꯝꯃꯤ ꯃꯍꯥꯛꯀꯤ ꯈꯥꯡꯄꯣꯛꯁꯪꯗꯨꯒꯤ ꯃꯈꯥꯒꯤ ꯂꯩꯅꯨꯡꯗ ꯍꯨꯠꯂꯒ ꯁꯥꯕ ꯀꯥ ꯑꯃꯗ ꯃꯈꯣꯏ ꯑꯅꯤꯕꯨ ꯄꯨꯁꯤꯜꯂꯛꯂꯝꯃꯤ ꯀꯥ ꯑꯗꯨꯗ ꯍꯦꯛ ꯆꯪꯂꯛꯄꯒꯗꯤ ꯉꯁꯥꯏ ꯃꯈꯩ ꯁꯥꯔꯝꯕꯗꯨ ꯈꯔ ꯃꯈꯩꯗꯤ ꯏꯪꯊꯔꯛꯂꯝꯃꯤ ꯀꯥꯗꯨ ꯑꯁꯨꯛꯀꯤ ꯃꯇꯤꯛ ꯐꯖꯩ ꯃꯈꯜ ꯃꯊꯦꯜꯒꯤ ꯈꯨꯠꯁꯨ ꯈꯨꯠꯂꯥꯏ ꯀꯌꯥꯃꯔꯨꯝ ꯃꯐꯝ ꯆꯥꯅ ꯊꯝꯂꯝꯃꯤ ꯃꯗꯨꯁꯤꯡꯗꯨ ꯎꯔꯨꯕꯗꯨꯗ ꯃꯈꯣꯏ ꯑꯅꯤꯗꯤ ꯃꯌꯥ ꯀꯥꯕ ꯃꯈꯩ ꯌꯦꯡꯂꯝꯃꯤ ꯃꯗꯨꯗ ꯑꯍꯜꯗꯨꯅ ꯑꯁꯨꯝꯅ ꯍꯥꯏꯔꯝꯃꯤ ꯅꯨꯄꯥ ꯃꯆꯥ ꯁꯥ ꯃꯁꯤꯗ ꯂꯩꯔꯤꯕ ꯈꯨꯠꯂꯥꯏꯁꯤꯡꯁꯦ ꯑꯆꯝꯕ ꯑꯃꯠꯇ ꯅꯠꯇꯦ ꯃꯇꯤꯛ ꯃꯌꯥꯏ ꯂꯩꯕ ꯈꯨꯠꯂꯥꯏ ꯉꯥꯛꯇꯅꯤ ꯑꯗꯨꯕꯨ ꯁꯥꯞ ꯑꯃꯈꯛ ꯂꯩꯕꯗꯒꯤ ꯑꯩ ꯑꯃꯗꯤ ꯑꯩꯒꯤ ꯈꯨꯟꯖꯥꯁꯤꯡꯅ ꯀꯅꯥꯃꯠꯇꯅ ꯁꯤꯖꯤꯟꯅꯕꯗꯤ ꯌꯥꯗ꯭ꯔꯦ ꯑꯍꯜꯗꯨꯒꯤ ꯋꯥꯗꯨꯗ ꯄꯣꯏꯔꯩꯇꯣꯟ ꯑꯃꯗꯤ ꯄꯥꯏꯈꯣꯝꯕ ꯃꯈꯣꯏ ꯑꯅꯤꯒꯤ ꯀꯣꯛꯇ ꯋꯥꯈꯜ ꯑꯃꯈꯛ ꯂꯥꯛꯂꯝꯃꯤ ꯃꯈꯣꯏ ꯑꯅꯤꯅ ꯈꯜꯂꯤꯕꯁꯤ ꯑꯍꯜꯁꯤꯒꯤ ꯃꯇꯤꯛ ꯃꯌꯥꯏ ꯂꯩꯔꯕ ꯐꯖꯔꯕ ꯈꯨꯠꯂꯥꯏꯁꯤꯡꯁꯤ ꯃꯈꯣꯏ ꯑꯅꯤꯗꯤ ꯁꯤꯖꯤꯟꯅꯕꯗ ꯀꯔꯤꯁꯨ ꯇꯧꯔꯣꯏ ꯈꯜꯂꯝꯃꯤ ꯃꯔꯝ ꯑꯗꯨꯅ ꯈꯨꯠꯂꯥꯏꯁꯤꯡꯁꯤ ꯆꯥꯡꯌꯦꯡ ꯇꯧꯕ ꯄꯥꯝꯂꯝꯃꯤ ꯃꯔꯝ ꯑꯗꯨꯅ ꯄꯣꯏꯔꯩꯇꯣꯟꯅ ꯑꯁꯨꯝꯅ ꯍꯥꯏꯔꯝꯃꯤ ꯏꯅꯤꯡꯊꯧ ꯅꯁꯨ ꯑꯩꯈꯣꯏꯅꯤ ꯈꯨꯠꯂꯥꯏꯁꯤꯡꯁꯤ ꯑꯃꯨꯛꯇꯪꯗꯤ ꯆꯥꯡꯌꯦꯡ ꯇꯧꯖꯒꯦ ꯆꯨꯝꯃꯤ ꯅꯈꯣꯏ ꯑꯅꯤꯅ ꯈꯨꯠꯂꯥꯏꯁꯤꯡꯁꯦ ꯁꯤꯖꯤꯟꯅꯕꯗ ꯀꯔꯤꯁꯨ ꯇꯧꯔꯣꯏ ꯑꯗꯨꯃꯛꯄꯨꯅꯦ ꯑꯩꯒꯤ ꯈꯨꯠꯂꯥꯏꯁꯤꯡꯁꯤꯗꯤ ꯆꯥꯡꯌꯦꯡ ꯇꯧꯕꯇ ꯅꯠꯇꯅ ꯃꯁꯤꯒꯤ ꯃꯄꯨ ꯑꯣꯏꯅꯤꯡꯕ ꯇꯥꯔꯒꯗꯤ ꯏꯐꯝꯗ ꯋꯥꯁꯛ ꯑꯃꯗꯤ ꯁꯛꯄ ꯇꯥꯏ ꯃꯈꯣꯏ ꯑꯅꯤꯅ ꯈꯨꯠꯂꯥꯏꯗꯨꯕꯨ ꯄꯥꯝꯕ ꯍꯦꯟꯃꯟꯈꯤꯕꯗꯒꯤ ꯀꯔꯤꯁꯨ ꯈꯟꯊꯔꯨꯕ ꯇꯧꯗꯅ ꯋꯥꯁꯛꯇꯨ ꯁꯛꯂꯒꯦ ꯍꯥꯏꯔꯝꯃꯤ ꯑꯍꯜ ꯑꯣꯏꯔꯕ ꯅꯤꯡꯊꯧ ꯑꯗꯨꯅ ꯋꯥꯁꯛꯇꯨ ꯍꯥꯏꯔꯛꯂꯝꯃꯤ ꯈꯨꯠꯂꯥꯏꯁꯤꯡ ꯑꯁꯤꯕꯨ ꯁꯤꯖꯤꯟꯅꯔꯒ ꯅꯈꯣꯏ ꯑꯅꯤꯅ ꯏꯍꯥꯟ ꯍꯥꯟꯅ ꯊꯦꯡꯅꯔꯛꯈꯤꯕ ꯃꯤꯑꯣꯏ ꯀꯥꯡꯂꯨꯞꯇꯨ ꯃꯥꯏꯊꯤꯕ ꯄꯤꯕ ꯉꯝꯒꯅꯤ ꯍꯥꯏꯅ ꯋꯥꯁꯛꯎ ꯀꯔꯤꯒꯨꯝꯕ ꯉꯝꯗꯕ ꯇꯥꯔꯒꯗꯤ ꯅꯈꯣꯏ ꯑꯅꯤꯕꯨ ꯑꯩꯅ ꯍꯥꯠꯀꯅꯤ ꯀꯔꯤꯒꯨꯝꯕ ꯉꯝꯕ ꯇꯥꯔꯒꯗꯤ ꯅꯈꯣꯏ ꯑꯅꯤꯕꯨ ꯅꯈꯣꯏꯒꯤ ꯇꯥꯏꯕꯪꯄꯥꯟꯗ ꯍꯜꯍꯟꯕ ꯉꯝꯅꯤ ꯑꯁꯨꯝꯅ ꯍꯥꯏꯔꯝꯃꯤ
ꯋꯥꯍꯩꯗꯨꯗ ꯃꯈꯣꯏ ꯑꯅꯤꯃꯛ ꯑꯃꯅ ꯑꯃꯗ ꯌꯦꯡꯅꯔꯝꯃꯤ ꯂꯥꯏꯕꯛ ꯌꯦꯡꯂꯁꯤ ꯈꯟꯕꯗꯒꯤ ꯋꯥꯁꯛꯇꯨ ꯁꯛꯂꯝꯃꯤ ꯋꯥꯁꯛꯇꯨ ꯁꯛꯂꯕ ꯃꯇꯨꯡ ꯑꯍꯜ ꯑꯣꯏꯔꯕ ꯅꯤꯡꯊꯧ ꯑꯗꯨꯅ ꯑꯄꯦꯟꯕ ꯑꯃꯒ ꯂꯣꯏꯅꯅ ꯃꯈꯣꯏ ꯑꯅꯤꯗ ꯈꯨꯠꯂꯥꯏꯁꯤꯡꯗꯨꯒꯤ ꯃꯔꯝꯗ ꯂꯣꯏꯅꯃꯛ ꯇꯥꯛꯂꯝꯃꯤ ꯅꯨꯃꯤꯠ ꯀꯌꯥꯅꯤ ꯈꯨꯠꯂꯥꯏꯁꯤꯡꯗꯨꯕꯨ ꯇꯥꯛꯄꯤ ꯇꯝꯕꯤꯕꯗꯒꯤ ꯃꯈꯣꯏ ꯑꯅꯤꯃꯛ ꯌꯥꯝꯅ ꯍꯩꯊꯣꯏ ꯁꯤꯡꯊꯣꯏꯕ ꯍꯥꯏꯕꯗꯨ ꯑꯣꯏꯔꯛꯈꯤ ꯄꯣꯏꯔꯩꯇꯣꯟꯅ ꯍꯥꯏꯔꯤꯕꯁꯤ ꯇꯦꯟ ꯑꯗꯨ ꯑꯃꯨꯛꯇꯪꯗ ꯇꯦꯟꯖꯩ ꯃꯁꯤꯡ ꯌꯥꯝꯅ ꯀꯥꯞꯄ ꯉꯝꯃꯤ ꯑꯗꯨꯒ ꯄꯥꯏꯈꯣꯝꯕꯗꯤ ꯃꯇꯤꯛ ꯂꯩꯔꯕ ꯊꯥꯡꯗꯨꯒꯤ ꯀꯥꯡꯂꯣꯟ ꯈꯨꯗꯤꯡꯃꯛ ꯍꯩꯔꯝꯃꯤ ꯑꯁꯨꯝꯅ ꯃꯄꯨꯡ ꯐꯥꯅ ꯍꯩꯔꯕ ꯃꯇꯨꯡ ꯅꯣꯡꯃ ꯑꯍꯤꯡ ꯑꯃꯗ ꯑꯇꯣꯞꯄ ꯃꯤꯑꯣꯏ ꯀꯅꯥꯁꯨ ꯌꯥꯎꯗꯅ ꯃꯈꯣꯏ ꯑꯅꯤꯇꯃꯛ ꯃꯈꯣꯏꯒꯤ ꯈꯨꯠꯂꯥꯏꯁꯤꯡꯗꯨ ꯄꯥꯏꯔꯒ ꯃꯤꯑꯣꯏ ꯀꯥꯡꯂꯨꯞꯇꯨꯕꯨ ꯃꯥꯏꯊꯤꯕ ꯄꯤꯕ ꯂꯥꯛꯂꯝꯃꯤ ꯑꯍꯤꯡꯗꯨꯃ ꯑꯁꯨꯝ ꯂꯦꯞꯇꯅ ꯂꯥꯛꯄꯅ ꯅꯣꯡ ꯉꯥꯜꯂꯝꯗꯥꯏꯒꯤ ꯃꯇꯝꯗ ꯅꯨꯡꯉꯥꯏꯅ ꯇꯨꯝꯊꯅꯈꯤꯕ ꯃꯇꯝꯗ ꯃꯐꯝꯗꯨꯗ ꯊꯨꯡꯂꯔꯝꯃꯤ ꯑꯁꯨꯝꯅ ꯈꯨꯜꯗꯨꯒꯤ ꯈꯨꯟꯖꯤꯜꯂꯣꯝꯗꯒꯤ ꯈꯣꯡꯊꯥꯡ ꯃꯈꯣꯜ ꯊꯣꯛꯍꯟꯗꯅ ꯇꯞꯅ ꯇꯞꯅ ꯆꯪꯁꯤꯜꯂꯛꯂꯝꯃꯤ ꯈꯨꯜꯗꯨꯒꯤ ꯅꯤꯡꯊꯧꯅ ꯂꯩꯔꯤꯕ ꯀꯣꯅꯨꯡꯗꯨ ꯌꯧꯁꯤꯜꯂꯛꯂꯝꯃꯤ ꯃꯈꯣꯏ ꯑꯅꯤꯒꯤ ꯃꯔꯥꯏꯕꯛ ꯂꯩꯕꯅ ꯀꯣꯅꯨꯡꯒꯤ ꯊꯣꯉꯥꯛꯄꯁꯤꯡꯗꯨꯁꯨ ꯇꯨꯝꯊꯅꯕ ꯃꯇꯝ ꯑꯣꯏꯔꯝꯃꯤ ꯇꯥꯟꯖꯥꯗꯨꯒꯤ ꯈꯨꯗꯣꯡꯆꯥꯕ ꯂꯧꯔꯒ ꯀꯣꯅꯨꯡꯗꯨꯒꯤ ꯊꯣꯡꯗꯨ ꯇꯞꯅ ꯍꯥꯡꯗꯣꯛꯂꯝꯃꯤ ꯑꯗꯨꯒ ꯅꯤꯡꯊꯧꯅ ꯍꯤꯞꯂꯤꯕꯗꯨꯒꯤ ꯃꯥꯏꯀꯩ ꯇꯝꯅ ꯆꯪꯁꯤꯜꯂꯛꯂꯝꯃꯤ ꯅꯤꯡꯊꯧ ꯑꯗꯨꯅ ꯅꯤꯡꯉꯥꯏꯗꯅ ꯇꯨꯝꯂꯒ ꯂꯩꯔꯤꯉꯩ ꯍꯥꯠꯄ ꯄꯥꯝꯗꯕꯗꯒꯤ ꯄꯣꯏꯔꯩꯇꯣꯟꯅ ꯅꯤꯡꯊꯧꯒꯤ ꯃꯅꯥꯀꯣꯡ ꯃꯌꯥꯗ ꯃꯨꯔꯨꯝ ꯃꯨꯔꯨꯝ ꯁꯣꯜꯂꯤ ꯃꯇꯝꯗꯨꯗ ꯅꯤꯡꯊꯧꯗꯨ ꯏꯄꯥ ꯄꯥꯈꯠꯅ ꯐꯨꯛ ꯂꯥꯎꯅ ꯍꯧꯒꯠꯂꯛꯂꯝꯃꯤ ꯃꯈꯣꯏꯒꯤ ꯃꯔꯣꯜꯗ ꯀꯔꯤ ꯀꯔꯤꯅꯣ ꯍꯥꯏꯔꯝꯃꯤ ꯅꯤꯡꯊꯧꯗꯨ ꯍꯧꯒꯠꯂꯛꯀꯦ ꯍꯦꯛ ꯇꯧꯕꯒꯗꯤ ꯄꯥꯏꯈꯣꯝꯕꯅ ꯅꯤꯡꯊꯧꯒꯤ ꯃꯉꯛꯁꯝꯗꯨ ꯊꯥꯡꯅ ꯀꯛꯂꯝꯃꯤ ꯑꯁꯨꯝꯅ ꯅꯤꯡꯊꯧ ꯑꯗꯨꯅ ꯂꯥꯎꯈꯤꯕꯗꯨꯗ ꯃꯅꯥꯏ ꯃꯁꯟꯁꯤꯡꯗꯨ ꯇꯥꯕ ꯌꯥꯎꯕꯗꯒꯤ ꯅꯤꯡꯊꯧꯒꯤ ꯃꯥꯏꯀꯩ ꯑꯗꯣꯝꯗ ꯆꯦꯟꯁꯤꯜꯂꯛꯂꯝꯃꯤ ꯆꯦꯟꯁꯤꯜꯂꯛꯂꯤꯕ ꯃꯅꯥꯏ ꯃꯁꯜꯁꯤꯡꯗꯨꯁꯨ ꯄꯣꯏꯔꯩꯇꯣꯟꯒꯤ ꯇꯦꯟꯅ ꯂꯣꯏꯅꯃꯛ ꯀꯥꯞꯈꯥꯏꯔꯒ ꯍꯥꯠꯂꯝꯃꯤ ꯀꯣꯅꯨꯡꯗꯨꯗ ꯂꯥꯎ ꯈꯣꯡꯕꯒꯤ ꯃꯈꯣꯜꯗꯨ ꯇꯥꯔꯨꯕꯗ ꯅꯤꯡꯊꯧꯗꯨꯒꯤ ꯃꯅꯥꯏ ꯃꯁꯜ ꯄꯨꯝꯅꯃꯛ ꯀꯣꯅꯨꯡ ꯇꯝꯅ ꯆꯦꯟꯁꯤꯜꯂꯛꯂꯝꯃꯤ ꯃꯗꯨꯗ ꯃꯈꯣꯏ ꯑꯅꯤꯒꯤ ꯃꯊ꯭ꯋꯥꯏ ꯃꯥꯡꯕ ꯇꯥꯔꯦ ꯈꯟꯕꯗꯒꯤ ꯄꯣꯏꯔꯩꯇꯣꯟꯅ ꯀꯛꯂꯕ ꯅꯤꯡꯊꯧꯒꯤ ꯃꯀꯣꯛꯇꯨ ꯄꯥꯏꯔꯒ ꯆꯦꯟꯁꯤꯜꯂꯛꯂꯤꯕ ꯃꯅꯥꯏꯁꯤꯡꯗꯨꯗ ꯎꯠꯂꯝꯃꯤ ꯅꯤꯡꯊꯧꯒꯤ ꯀꯛꯂꯕ ꯃꯀꯣꯛꯇꯨ ꯎꯕꯗꯨꯗ ꯅꯤꯡꯊꯧ ꯃꯅꯥꯏꯁꯤꯡꯗꯨ ꯉꯛꯄꯒ ꯂꯣꯏꯅꯅ ꯈꯨ ꯀꯨꯜꯂꯒ ꯃꯈꯣꯏ ꯑꯅꯤꯗ ꯈꯨꯔꯨꯝꯂꯝꯃꯤ ꯃꯇꯧꯗꯨꯗ ꯃꯈꯣꯏ ꯑꯅꯤꯗꯨ ꯍꯔꯥꯎꯕꯒ ꯂꯣꯏꯅꯅ ꯉꯛꯆꯥꯅꯅ ꯑꯀꯣꯏꯕꯗ ꯀꯣꯏꯔꯩ ꯂꯩꯔꯒ ꯌꯦꯡꯉꯤ ꯃꯁꯤꯒꯤ ꯃꯇꯨꯡ ꯀꯛꯂꯕ ꯅꯤꯡꯊꯧꯒꯤ ꯃꯀꯣꯛꯇꯨ ꯄꯨꯔꯒ ꯑꯃꯨꯛ ꯍꯜꯂꯛꯂꯝꯃꯤ ꯂꯦꯞꯇꯅ ꯑꯁꯨꯃꯛ ꯂꯥꯛꯄꯅ ꯑꯍꯜ ꯑꯣꯏꯔꯕ ꯅꯤꯡꯊꯧꯗꯨꯒꯤ ꯈꯥꯡꯄꯣꯛꯁꯪꯗꯨꯒꯤ ꯃꯅꯥꯛ ꯌꯧꯁꯤꯜꯂꯛꯂꯝꯃꯤ ꯑꯗꯨꯒ ꯑꯍꯜꯗꯨ ꯀꯧꯊꯣꯛꯂꯝꯃꯤ ꯑꯍꯜꯗꯨ ꯃꯄꯥꯟꯗ ꯊꯣꯔꯛꯂꯝꯃꯤ ꯃꯈꯣꯏ ꯑꯅꯤꯅ ꯊꯣꯛꯈꯤꯕ ꯊꯧꯗꯣꯛ ꯄꯨꯝꯅꯃꯛ ꯑꯍꯜꯗꯨꯗ ꯇꯝꯂꯝꯃꯤ ꯑꯍꯜꯗꯨ ꯍꯔꯥꯎꯕꯒꯤ ꯄꯥꯟꯗꯝ ꯂꯩꯈꯤꯗ꯭ꯔꯦ ꯑꯍꯜꯗꯨꯅ ꯑꯃꯨꯛ ꯑꯁꯨꯝꯅ ꯍꯥꯏꯔꯝꯃꯤ ꯍꯧꯖꯤꯛꯇꯤ ꯅꯈꯣꯏ ꯑꯅꯤꯒꯤ ꯅꯄꯥꯜꯗꯒꯤ ꯑꯩꯒꯤ ꯂꯩꯕꯥꯛꯁꯦ ꯑꯃꯨꯛ ꯍꯟꯖꯤꯟꯕ ꯉꯝꯂꯦ ꯃꯁꯤꯒꯤꯗꯃꯛ ꯅꯈꯣꯏ ꯑꯅꯤꯕꯨ ꯑꯩꯅ ꯅꯈꯣꯏꯒꯤ ꯇꯥꯏꯕꯪꯄꯥꯜꯗ ꯍꯜꯍꯜꯂꯒꯅꯤ ꯋꯥꯍꯩꯗꯨ ꯇꯥꯕꯗ ꯃꯈꯣꯏ ꯑꯅꯤꯃꯛ ꯍꯔꯥꯎꯔꯝꯃꯤ ꯑꯍꯜ ꯑꯣꯏꯔꯕ ꯅꯤꯡꯊꯧꯗꯨꯕꯨ ꯀꯣꯟꯁꯤꯜꯂꯝꯃꯤ ꯑꯍꯜ ꯑꯣꯏꯔꯕ ꯅꯤꯡꯊꯧ ꯑꯗꯨꯅ ꯈꯨꯗꯛ ꯑꯗꯨꯗ ꯃꯍꯥꯛꯀꯤ ꯈꯨꯟꯖꯥꯁꯤꯡꯗꯨ ꯄꯨꯔꯒ ꯃꯈꯣꯏꯒꯤ ꯍꯥꯟꯅꯒꯤ ꯈꯨꯜꯗꯨꯗ ꯆꯠꯅꯅꯕ ꯁꯦꯝ ꯁꯥꯔꯝꯃꯤ ꯅꯤꯡꯊꯧꯅ ꯆꯠꯂꯝꯗꯥꯏꯒꯤ ꯃꯤꯠꯀꯨꯞꯇꯨꯗ ꯃꯈꯣꯏ ꯑꯅꯤꯗ ꯃꯨꯟꯅ ꯌꯦꯡꯉꯤ ꯃꯆꯤꯟꯗ ꯃꯨꯔꯨꯝ ꯃꯨꯔꯨꯝ ꯁꯣꯜꯂꯤ ꯃꯗꯨꯗꯒꯤꯗꯤ ꯁꯨꯔꯨꯡꯒꯤ ꯊꯣꯡ ꯑꯃꯈꯛ ꯍꯥꯡꯗꯣꯔꯛꯂꯝꯃꯤ ꯃꯗꯨꯗ ꯑꯍꯜ ꯑꯣꯏꯔꯕ ꯅꯤꯡꯊꯧꯗꯨꯅ ꯑꯁꯨꯝꯅ ꯍꯥꯏꯔꯝꯃꯤ ꯅꯨꯄꯥꯃꯆꯥ ꯃꯁꯤꯒꯤ ꯍꯥꯡꯗꯣꯔꯛꯂꯤꯕ ꯁꯨꯔꯨꯡꯁꯤꯗ ꯆꯪꯁꯤꯜꯂꯨ ꯑꯗꯨꯒ ꯅꯈꯣꯏꯒꯤ ꯇꯥꯏꯕꯪꯄꯥꯜꯗꯨꯗ ꯌꯧꯕ ꯉꯝꯂꯒꯅꯤ ꯄꯣꯏꯔꯩꯇꯣꯟꯗ ꯑꯃꯨꯛ ꯑꯣꯟꯁꯤꯜꯂꯒ ꯑꯁꯨꯝꯅ ꯍꯥꯏꯔꯛꯂꯝꯃꯤ ꯅꯨꯄꯥꯃꯆꯥ ꯑꯩꯁꯦ ꯃꯇꯝ ꯑꯃꯗ ꯅꯈꯣꯏꯒꯤ ꯇꯥꯏꯕꯪꯄꯥꯜꯗꯨꯗ ꯅꯤꯡꯊꯧ ꯑꯣꯏꯔꯒ ꯄꯥꯜꯂꯝꯃꯤ ꯃꯁꯤꯅ ꯃꯇꯝ ꯑꯃꯗ ꯅꯪꯅ ꯑꯩꯉꯣꯟꯗ ꯍꯪꯈꯤꯕ ꯋꯥꯍꯪꯗꯨꯒꯤ ꯄꯥꯎꯈꯨꯝꯅꯤꯀꯣ ꯑꯍꯜ ꯑꯣꯏꯔꯕ ꯅꯤꯡꯊꯧ ꯑꯗꯨꯅ ꯍꯥꯏꯔꯝꯂꯤꯕ ꯋꯥꯍꯩꯁꯤꯡꯗꯨ ꯚꯥꯞ ꯇꯥꯕ ꯉꯝꯗꯦ ꯃꯁꯤꯒꯤ ꯃꯇꯨꯡꯗ ꯃꯈꯣꯏ ꯑꯅꯤꯁꯨ ꯁꯨꯔꯨꯡꯗꯨꯗ ꯆꯪꯁꯤꯜꯂꯝꯃꯤ ꯈꯨꯗꯛ ꯑꯗꯨꯗ ꯃꯈꯣꯏꯅ ꯆꯪꯈꯤꯕ ꯁꯨꯔꯨꯡꯗꯨꯗ ꯐꯥꯎꯗꯣꯔꯛꯂꯝꯃꯤ ꯃꯈꯣꯏꯒꯤ ꯇꯥꯏꯕꯪꯄꯥꯜꯗꯨ ꯌꯧꯔꯦ ꯃꯁꯤꯗꯒꯤꯗꯤ ꯃꯈꯣꯏ ꯑꯅꯤꯃꯛ ꯃꯌꯨꯝ ꯃꯌꯨꯝꯗ ꯍꯔꯥꯎ ꯍꯔꯥꯎꯅ ꯆꯪꯅꯔꯝꯃꯤ ꯃꯈꯣꯏ ꯑꯅꯤꯅ ꯃꯌꯨꯝꯗ ꯊꯨꯡꯂꯔꯕ ꯀꯥꯟꯗꯗꯤ ꯈꯨꯟꯖꯥꯁꯤꯡꯗꯨ ꯌꯥꯝꯅ ꯉꯛꯂꯝꯃꯤ ꯃꯈꯣꯏ ꯑꯅꯤꯅ ꯃꯤꯌꯥꯝꯗ
ꯊꯣꯛꯈꯤꯕ ꯊꯧꯗꯣꯛ ꯈꯨꯗꯤꯡꯃꯛ ꯇꯝꯂꯝꯃꯤ ꯃꯇꯝ ꯀꯨꯏꯅ ꯃꯆꯥꯁꯤꯡꯕꯨ ꯎꯕ ꯐꯪꯂꯨꯗ꯭ꯔꯕ ꯃꯃꯥ ꯃꯄꯥꯁꯤꯡꯗꯨꯗꯤ ꯃꯆꯥꯁꯤꯡꯗꯨ ꯑꯃꯨꯛ ꯍꯟꯅ ꯎꯕꯗꯨꯗ ꯅꯨꯡꯁꯤꯅ ꯃꯊꯥꯅꯨꯡꯗ ꯆꯦꯠꯅ ꯀꯣꯟꯖꯔꯒ ꯀꯞꯆꯔꯝꯃꯤ